ꯐꯨꯗꯣꯝ ꯂꯥꯛꯑꯦ꯫ ꯏꯌꯥꯝꯕ, ꯌꯥꯅꯤ, ꯌꯥꯅꯤ꯫ ꯌꯥꯔꯦ, ꯌꯥꯔꯦ, ꯑꯩꯗꯣ ꯊꯝꯃꯣ꯫ ꯑꯩ, ꯉꯁꯤꯗꯤ ꯐꯝꯕꯒ ꯌꯥꯗ꯭ꯔꯦ, ꯑꯩ꯫ ꯂꯤꯞꯆꯤꯡꯗ ꯍꯦꯛꯇ ꯆꯠꯊꯔꯒꯦ꯫ ꯄꯦꯛꯇꯣ 5 10ꯗꯪ ꯐꯥꯠ ꯐꯥꯠ ꯈꯔ꯫ ꯌꯥꯅꯤ, ꯏꯌꯥꯝꯕ꯫ ꯏꯌꯥꯝꯕ, ꯁꯦ꯫ ꯑꯩ, ꯆꯥꯅꯕꯗꯨ ꯄ꯭ꯂꯦꯠ ꯑꯝꯇ ꯍꯥꯞꯄꯛꯎꯗꯅ꯫ ꯑꯁ, ꯆꯥꯅꯕꯁꯤꯗꯤ ꯏꯌꯥꯝꯕ ꯁꯦ, ꯄꯨꯡꯇꯠ ꯇꯠꯂꯦ꯫ ꯑꯩ, ꯑꯩ ꯆꯥꯅꯕ ꯌꯥꯎꯗ꯭ꯔꯗꯤ ꯊꯛꯇꯦ ꯁꯤ ꯅꯪ ꯈꯪꯗ꯭ꯔꯣ? ꯍꯥ? ꯅꯪꯒꯤꯁꯨ ꯎꯁꯤꯠꯇ꯭ꯔꯤꯕ ꯍꯥꯏꯗꯨꯔꯣ? ꯏꯌꯥꯝꯕ, ꯆꯥꯛ ꯊꯥꯖꯤꯜꯂꯛꯇꯅ ꯈꯨꯅꯝꯁꯤꯅ꯫ ꯑꯥꯗ ꯑꯉꯥꯡ ꯑꯅꯧꯕ ꯑꯃ ꯂꯩꯔꯤꯁꯦ꯫ ꯑꯁ, ꯃꯁꯤꯅ ꯊꯛꯄꯒ ꯆꯥꯕꯒꯗ꯫ ꯑꯦ, ꯏꯌꯥꯝꯕ꯫ ꯑꯧ꯫ ꯆꯥꯛ ꯑꯝꯇ ꯍꯧꯒꯠꯂꯛꯀꯦ ꯇꯥꯕꯤꯔꯣ꯫ ꯍꯣꯏ, ꯍꯣꯏ, ꯍꯣꯏ꯫ ꯉꯁꯤꯗꯤ ꯁꯣꯏꯗ꯭ꯔꯦꯗꯅ꯫ ꯍꯥꯏ, ꯅꯣꯏ ꯀꯝꯗꯧꯔꯤ? ꯅꯕꯨꯛ ꯊꯟꯅꯔꯕ꯭ꯔꯥ? ꯏꯌꯥꯝꯕ, ꯌꯥꯔꯦ꯫ ꯊꯟꯖꯔꯦ, ꯏꯌꯥꯝꯕ꯫ ꯑꯩ, ꯑꯩ ꯂꯥꯛꯑꯗꯤ ꯅꯣꯏ ꯊꯥꯗꯒꯗꯕ ꯀꯔꯤꯅꯣ ꯇꯧꯔꯣꯗ꯭ꯔꯥ? ꯌꯥꯝꯅꯗꯤ ꯌꯥꯎꯖꯗ꯭ꯔꯦꯀꯣ, ꯏꯌꯥꯝꯕ꯫ ꯏꯌꯥꯝꯕ, ꯌꯥꯝꯗꯤ ꯌꯥꯝꯗꯦ, 20 ꯈꯤꯇ꯫ ꯏꯌꯥꯝꯕ, ꯁꯤꯗ ꯂꯩꯔꯦ꯫ ꯌꯥꯔꯦ, ꯌꯥꯔꯦ꯫ ꯅꯣꯡꯃꯒꯤ ꯈꯔ ꯁꯣꯏꯗ꯭ꯔ ꯂꯣꯏꯔꯦꯀꯣ꯫ ꯍꯣꯏ, ꯏꯌꯥꯝꯕ꯫ ꯑꯩ, ꯅꯕꯨꯛꯅꯤꯡ ꯅꯥꯕ ꯈꯣꯠꯄ ꯇꯧꯅꯨ꯫ ꯑꯩ, ꯅꯪꯒꯤꯗꯤ? ꯏꯌꯥꯝꯕ, ꯏꯌꯥꯝꯕ, ꯁꯛ ꯐꯖꯕ, ꯑꯩꯒꯤꯗꯤ ꯌꯥꯎꯖꯗ꯭ꯔꯦ꯫ ꯄꯣꯀꯦꯠꯇꯣ? ꯀꯔꯤ ꯌꯥꯎꯗ꯭ꯔꯦꯕ? ꯃꯁꯤ ꯂꯦꯝꯅꯒ ꯆꯥꯕ ꯊꯛꯄ ꯇꯧꯔꯤꯕ꯭ꯔꯥ ꯅꯪꯕꯣ? ꯃꯁꯤ ꯈꯨꯅꯝꯁꯤꯅ ꯊꯥꯖꯤꯟꯗꯅ ꯐꯂꯥꯡ ꯃꯆꯦꯠ ꯑꯃꯒ ꯑꯁ꯭ꯋꯥꯏ ꯇꯥꯔꯨꯅꯤ ꯇꯧꯔꯤꯁꯦ꯫ ꯅꯪꯀꯣ? ꯆꯥꯎ, ꯆꯥꯎ, ꯆꯥꯎ꯫ ꯅꯕꯨꯛ ꯊꯟꯅꯕ ꯆꯥꯎ꯫ ꯆꯥꯎ, ꯆꯥꯎ꯫ ꯅꯪꯅ ꯅꯁꯥ ꯅꯎ ꯐꯔꯤꯗꯣ ꯀꯜꯂꯛꯆꯩ, ꯏꯌꯥꯝꯕ꯫ ꯑꯗꯨꯕꯨ ꯏꯌꯥꯝꯕ, ꯏꯌꯥꯝꯕꯅ ꯋꯥꯅ ꯂꯦꯜꯂꯝꯒꯗꯕꯗꯣ, ꯍꯥꯏꯗꯤ ꯆꯥꯕ ꯐꯪꯗꯗꯅ ꯂꯦꯜꯂꯝꯗꯧꯗꯣ, ꯑꯩ ꯊꯋꯥꯏ ꯅꯨꯡꯉꯥꯏꯇꯦ꯫ ꯆꯥꯎ, ꯆꯥꯎ, ꯆꯥꯎ꯫ ꯀꯔꯤꯕ ꯅꯪ ꯍꯧꯖꯤꯛꯀꯤꯗꯣ? ꯍꯥ? ꯑꯩꯕꯨ ꯆꯥ ꯐꯪꯗꯕ ꯍꯥꯏꯕ? ꯍꯥ? ꯅꯪ ꯑꯩꯁꯦ ꯀꯅꯥꯅꯣ ꯈꯪꯕ꯭ꯔꯥ? ꯍꯥ? ꯅꯣꯏ ꯅꯄꯥꯗꯣ ꯑꯩ ꯎꯕꯗ ꯃꯊꯤ ꯕꯦꯔꯦ ꯕꯦꯔꯦ ꯆꯤꯜꯂꯤꯅꯤ꯫ ꯈꯪꯉꯦ, ꯈꯪꯉꯦ, ꯏꯌꯥꯝꯕ, ꯑꯩ ꯈꯪꯉꯦ꯫ ꯑꯗꯣ ꯅꯪ ꯅꯄꯥꯗꯤ ꯆꯝꯐꯨꯠꯅꯤ, ꯏꯌꯥꯝꯕ꯫ ꯏꯆꯝ ꯆꯝꯖꯕ꯫ ꯑꯗꯨꯒ ꯅꯪꯅ ꯍꯋꯥꯏꯁꯦ ꯆꯒꯦꯝ ꯄꯣꯝꯕꯒꯨꯝ ꯏꯇꯣꯠꯇ ꯇꯣꯠꯁꯤꯟꯅꯕ꯫ ꯀꯔꯤꯕ ꯅꯪ ꯍꯧꯖꯤꯛꯀꯤꯗꯣ? ꯍꯥ? ꯅꯪꯒꯤ ꯍꯧꯖꯤꯛꯀꯤꯗꯣ ꯀꯔꯤꯕ? ꯑꯩꯕꯨ ꯍꯋꯥꯏꯖꯥꯔ ꯆꯒꯦꯝ ꯄꯣꯝꯕ ꯀꯥꯏꯅ? ꯍꯩ! ꯂꯣꯏ, ꯂꯣꯏ꯫ ꯇꯣꯝꯕꯗ ꯐꯨꯅꯔꯦ꯫ ꯆꯦꯜꯂꯨ, ꯆꯦꯜꯂꯨ꯫ ꯁꯦꯜꯗꯨꯅ ꯀꯔꯣꯝ ꯂꯩꯈ꯭ꯔꯦ? ꯁꯤ ꯃꯇꯥꯡ ꯌꯧꯔꯗꯤ ꯆꯦꯜꯍꯧꯕꯅ ꯐꯔꯅꯤ꯫ ꯑꯌꯥ! ꯃꯤ ꯎꯁꯤꯠꯇꯕ꯫